ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯃꯅꯤꯄꯨꯔꯒꯤ ꯈ꯭ꯋꯥꯏꯗꯒꯤ ꯆꯥꯎꯔꯕ ꯑꯃꯗꯤ ꯐꯖꯔꯕ ꯀꯨꯝꯍꯩ ꯑꯃ ꯑꯣꯏꯔꯤꯕ ꯅꯤꯉꯣꯜ ꯆꯥꯛꯀꯧꯕ ꯍꯌꯦꯡ ꯍꯤꯌꯥꯡꯒꯩꯒꯤ ꯅꯤꯅꯤ ꯄꯥꯟꯕ ꯅꯨꯃꯤꯠꯇ ꯄꯥꯡꯊꯣꯛꯅꯕ ꯁꯦꯝ ꯁꯥꯅꯔꯤ꯫ ꯅꯤꯉꯣꯜ ꯆꯥꯛꯀꯧꯕꯒꯤꯗꯃꯛ ꯔꯥꯖ꯭ꯌꯒꯤ ꯐꯤꯁꯔꯤꯖ ꯕꯤꯚꯥꯒꯅ ꯑꯈꯟꯅꯅ ꯁꯤꯟꯕ ꯉꯥꯒꯤ ꯃꯦꯂꯥ ꯑꯃ ꯍꯧꯖꯤꯛ ꯏꯝꯐꯥꯜꯒꯤ ꯄꯦꯂꯦꯁ ꯀꯝꯄꯥꯎꯟꯗ ꯂꯩꯕ ꯍꯞꯇꯥ ꯀꯥꯡꯖꯩꯕꯨꯡꯗ ꯄꯥꯡꯊꯣꯛꯂꯤ꯫ ꯃꯦꯂꯥ ꯑꯁꯤꯗ ꯄꯨꯟꯅ ꯁ꯭ꯇꯣꯜ 141 ꯍꯥꯡꯗꯨꯅ ꯔꯥꯖ꯭ꯌ ꯑꯁꯤꯗ ꯃꯍꯧꯁꯥꯗꯒꯤ ꯂꯩꯖꯔꯛꯂꯕ ꯉꯥꯁꯤꯡ ꯌꯥꯎꯅ ꯇꯣꯉꯥꯟ ꯇꯣꯉꯥꯟꯕ ꯉꯥ ꯃꯈꯜꯁꯤꯡ ꯐꯪꯍꯜꯂꯤ꯫ ꯃꯦꯂꯥ ꯑꯁꯤ ꯍꯧꯗꯣꯛꯂꯗꯨꯅ ꯔꯥꯖ꯭ꯌꯒꯤ ꯑꯦꯗꯤꯁꯅꯦꯜ ꯆꯤꯐ ꯁꯦꯀ꯭ꯔꯦꯇꯔꯤ ꯕꯤꯕꯦꯛ ꯀꯨꯃꯥꯔ ꯗꯦꯋꯥꯡꯒꯟꯅ ꯍꯥꯏ, ꯃꯅꯤꯄꯨꯔꯗ ꯉꯥ ꯃꯦꯇ꯭ꯔꯤꯛ ꯇꯣꯟ 64 ꯗꯔꯀꯥꯔ ꯂꯩꯕꯗ ꯃꯦꯇ꯭ꯔꯤꯛ ꯇꯣꯟ 40ꯗꯒꯤ 45 ꯐꯥꯎꯕꯗꯤ ꯔꯥꯖ꯭ꯌ ꯑꯁꯤꯅ ꯄꯨꯊꯣꯛꯆꯕ ꯉꯝꯂꯦ꯫ ꯑꯋꯥꯠꯄ ꯃꯦꯇ꯭ꯔꯤꯛ ꯇꯣꯟ 20 ꯂꯣꯝꯗꯤ ꯃꯄꯥꯟꯗꯒꯤ ꯄꯨꯁꯤꯜꯂꯛꯂꯤ꯫ ꯊꯧꯔꯝꯗꯨꯗ ꯋꯥ ꯉꯥꯡꯕꯗ ꯔꯥꯖ꯭ꯌꯒꯤ ꯐꯤꯁꯔꯤꯖ ꯕꯤꯚꯥꯒꯀꯤ ꯗꯤꯔꯦꯛꯇꯔ ꯇꯤ ꯐꯨꯂꯦꯅ ꯍꯥꯏ, ꯔꯥꯖ꯭ꯌ ꯑꯁꯤꯗ ꯃꯍꯧꯁꯥꯗꯒꯤ ꯍꯧꯅ ꯊꯧꯔꯝ ꯑꯌꯥꯝꯕꯗ ꯉꯥ ꯁꯤꯖꯤꯟꯅꯗꯨꯅ ꯂꯥꯛꯂꯤ꯫ ꯃꯍꯥꯛꯅ ꯍꯥꯏ, We have the potential. We have many wetlands in Manipur. And as a pilot project, we have started Loktak Livelihood Mission. Under Loktak Livelihood Mission, we started the initiative of cage culture and pen culture. And apart from this, we have started Sareng rearing project in some of the districts also. And we are successful in the production of tilapia and ukabi. Earlier, ukabi, the rate of ukabi was 450 rupees per kg. Now we have brought down the rate of ukabi and tilapia to 150 and 200 rupees. For this, we have to give a big hand to our progressive farmers. ꯃꯔꯛ ꯑꯁꯤꯗ ꯅꯤꯉꯣꯜ ꯆꯥꯛꯀꯧꯕꯒ ꯃꯔꯤ ꯂꯩꯅꯅ ꯈ꯭ꯋꯥꯏꯔꯝꯕꯟ ꯀꯩꯊꯦꯜ ꯌꯥꯎꯅ ꯇꯝꯄꯥꯛꯀꯤ ꯀꯩꯊꯦꯜꯁꯤꯡꯗ ꯄꯣꯠ ꯂꯩꯕ ꯂꯥꯛꯅꯕꯗꯒꯤ ꯆꯤꯛꯅ ꯆꯥꯏꯅꯕ ꯉꯝꯗꯅ ꯆꯤꯜꯂꯦ꯫ ꯅꯤꯉꯣꯜ ꯆꯥꯛꯀꯧꯕꯒ ꯃꯔꯤ ꯂꯩꯅꯅ ꯂꯨꯆꯤꯡꯕꯁꯤꯡ ꯑꯃꯁꯨꯡ ꯂꯅꯥꯏ ꯂꯨꯞ ꯀꯌꯥꯅ ꯃꯤꯌꯥꯝꯗ ꯌꯥꯏꯐ ꯄꯥꯎꯖꯦꯜ ꯄꯤꯔꯛꯂꯤ꯫ ꯁꯤꯕ ꯁꯦꯅꯥ ꯃꯅꯤꯄꯨꯔ ꯄ꯭ꯔꯗꯦꯁ, United committee Manipur, UCM, students union of Kangleipak, ꯁꯨꯛꯅ ꯔꯥꯖ꯭ꯌ ꯑꯁꯤꯒꯤ ꯅꯤꯉꯣꯜꯁꯤꯡꯗ ꯌꯥꯏꯐ ꯄꯥꯎꯖꯦꯜ ꯄꯤꯔꯛꯂꯤ꯫ ꯅꯤꯉꯣꯜ ꯆꯥꯛꯀꯧꯕꯒꯤ ꯄꯣꯠ ꯂꯩꯕꯗ ꯄꯤꯐꯝ ꯊꯣꯛꯄ ꯑꯔꯨꯝꯕ ꯁꯨꯅ ꯄꯤꯗꯕꯁꯤꯡ ꯌꯦꯡꯁꯤꯟꯕꯒꯤ ꯊꯕꯛ ꯔꯥꯖ꯭ꯌꯒꯤ ꯋꯦꯠꯁ ꯑꯦꯟ ꯃꯦꯖꯔꯁ ꯗꯤꯄꯥꯔꯠꯃꯦꯟꯠꯅ ꯅꯨꯃꯤꯠ ꯈꯔꯅꯤꯒꯤ ꯃꯃꯥꯡꯗꯒꯤ ꯏꯝꯐꯥꯜꯒꯤ ꯈ꯭ꯋꯥꯏꯔꯝꯕꯟ ꯀꯩꯊꯦꯜꯗ ꯃꯈꯣꯏꯒꯤ ꯕꯨꯊꯁꯤꯡ ꯍꯥꯡꯗꯣꯛꯇꯨꯅ ꯆꯦꯛꯁꯤꯟꯅ ꯁꯦꯟꯅꯔꯤ꯫ ꯑꯃꯔꯣꯝꯗ, ꯇꯣꯉꯥꯟ ꯇꯣꯉꯥꯟꯕ ꯃꯍꯩꯔꯣꯏ ꯂꯨꯞ ꯇꯔꯨꯛꯅꯁꯨ ꯄꯣꯠ ꯆꯩ ꯃꯃꯜ ꯍꯦꯟꯅ ꯌꯣꯟꯕ ꯗꯨꯀꯥꯟꯁꯤꯡꯗ ꯑꯈꯟꯅꯕ ꯗ꯭ꯔꯥꯏꯚ ꯆꯠꯊꯕ ꯍꯧꯈ꯭ꯔꯦ꯫ ꯃꯍꯩꯔꯣꯏꯁꯤꯡꯒꯤ ꯑꯈꯟꯅꯕ ꯀꯥꯡꯕꯨꯁꯤꯡꯅ ꯉꯔꯥꯡꯁꯨ ꯈ꯭ꯋꯥꯏꯔꯝꯕꯟ ꯀꯩꯊꯦꯜꯒꯤ ꯑꯀꯣꯏꯕꯗ ꯐꯝꯂꯤꯕ ꯗꯨꯀꯥꯟꯁꯤꯡꯗ ꯆꯪ ꯆꯪꯗꯨꯅ ꯄꯣꯠ ꯆꯩꯒꯤ ꯃꯃꯜ ꯍꯦꯟꯅ ꯌꯣꯟꯕ ꯌꯥꯎꯕ꯭ꯔꯥ ꯍꯥꯏꯅ ꯌꯦꯡꯁꯤꯟꯈꯤ꯫ NSCN-IMꯒꯤ ꯂꯨꯆꯤꯡꯕ Th ꯃꯨꯏꯚꯥ ꯆꯍꯤ 50ꯒꯤ ꯃꯇꯨꯡꯗ ꯉꯁꯤ ꯎꯈ꯭ꯔꯨꯜꯗ ꯊꯨꯡꯂꯔꯦ꯫ ꯃꯍꯥꯛꯅ ꯎꯈ꯭ꯔꯨꯜ ꯍꯦꯗꯀ꯭ꯋꯥꯔꯇꯔꯁ ꯒ꯭ꯔꯥꯎꯟꯗ ꯊꯨꯡꯂꯕꯗ ꯃꯤꯌꯥꯝꯅ ꯃꯍꯥꯛꯄꯨ ꯇꯔꯥꯝꯅ ꯑꯣꯛꯈꯤ꯫ ꯍꯧꯖꯤꯛ ꯃꯐꯝ ꯑꯗꯨꯗ ꯃꯤꯌꯥꯝꯒꯤ ꯑꯣꯏꯕ ꯃꯤꯐꯝ ꯑꯃ ꯄꯥꯡꯊꯣꯛꯂꯤ꯫ ꯇꯨꯡꯗ ꯃꯍꯥꯛꯀꯤ ꯄꯣꯛꯅꯐꯝ ꯈꯨꯜ ꯁꯣꯝꯗꯜꯗ ꯆꯠꯀꯅꯤ꯫ ꯃꯍꯥꯛ ꯆꯌꯣꯜ ꯑꯃꯔꯣꯝ ꯂꯩꯔꯕ ꯌꯥꯏ꯫ ꯔꯥꯁꯇ꯭ꯔꯄꯇꯤ ꯗ꯭ꯔꯧꯄꯗꯤ ꯃꯨꯔꯃꯨꯅ ꯉꯁꯤ ꯀꯦꯔꯂꯥꯒꯤ ꯁꯕꯔꯤꯃꯂꯥ ꯂꯥꯏꯁꯪꯗ ꯆꯠꯇꯨꯅ ꯂꯥꯏ ꯈꯨꯔꯨꯝꯈ꯭ꯔꯦ꯫ ꯁ꯭ꯔꯤꯃꯇꯤ ꯃꯨꯔꯃꯨꯅ ꯍꯌꯦꯡ ꯀꯦꯔꯂꯥꯒꯤ ꯔꯥꯖ ꯚꯕꯟꯗ ꯆꯠꯇꯨꯅ ꯍꯥꯟꯅꯒꯤ ꯔꯥꯁꯇ꯭ꯔꯄꯇꯤ Kr ꯅꯥꯔꯥꯌꯅꯟꯒꯤ ꯃꯨꯔꯇꯤꯗ ꯏꯀꯥꯏ ꯈꯨꯝꯅꯕ ꯎꯠꯀꯅꯤ꯫ ꯔꯥꯁꯇ꯭ꯔꯄꯇꯤ ꯗ꯭ꯔꯧꯄꯗꯤ ꯃꯨꯔꯃꯨ ꯅꯨꯃꯤꯠ 4ꯅꯤꯒꯤ ꯈꯣꯡꯆꯠꯇ ꯉꯔꯥꯡ ꯀꯦꯔꯂꯥꯒꯤ ꯇꯤꯔꯨꯕꯅꯟꯇꯄꯨꯔꯝꯗ ꯊꯨꯡꯈꯤꯕꯅꯤ꯫ ꯀꯦꯟꯗ꯭ꯔꯒꯤ ꯒ꯭ꯔꯤꯍ ꯃꯟꯇ꯭ꯔꯥꯂꯌꯒꯤ ꯍꯥꯏ ꯄꯥꯋꯔ ꯀꯃꯤꯇꯤꯒ ꯂꯗꯥꯈꯀꯤ ꯂꯨꯆꯤꯡꯕꯁꯤꯡꯒ ꯅ꯭ꯌꯨ ꯗꯦꯜꯂꯤꯗ ꯑꯍꯥꯟꯕ ꯑꯣꯏꯅ ꯎꯅꯗꯨꯅ ꯑꯋꯥꯡꯕ ꯊꯥꯛꯀꯤ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯂꯗꯥꯈꯀꯤ ꯆꯥꯎꯈꯠ ꯊꯧꯔꯥꯡꯒꯤ ꯃꯇꯥꯡꯗ ꯈꯟꯅꯈꯤ, ꯂꯣꯏꯅꯅ ꯂꯗꯥꯈꯄꯨ ꯇꯔꯨꯛꯁꯨꯕ ꯁꯦꯗꯨꯜꯗ ꯆꯜꯍꯟꯕ ꯌꯥꯎꯅ ꯇꯣꯉꯥꯟ ꯇꯣꯉꯥꯟꯕ ꯋꯥꯐꯝ ꯀꯌꯥ ꯈꯟꯅꯈꯤ꯫ ꯎꯔꯥꯟ ꯁ꯭ꯀꯤꯝ ꯍꯧꯗꯣꯛꯈꯤꯕ ꯉꯁꯤ ꯆꯍꯤ 9 ꯃꯄꯨꯡ ꯐꯥꯔꯦ꯫ ꯏꯪ 2016ꯀꯤ ꯉꯁꯤꯒꯤ ꯅꯨꯃꯤꯠ ꯑꯁꯤꯗ ꯁ꯭ꯀꯤꯝ ꯑꯁꯤ ꯍꯧꯗꯣꯛꯈꯤꯕꯅꯤ꯫ ꯁꯤꯚꯤꯜ ꯑꯦꯚꯤꯌꯦꯁꯟ ꯃꯟꯇ꯭ꯔꯥꯂꯌꯅ ꯍꯥꯏ, ꯔꯤꯖꯅꯦꯜ ꯀꯅꯦꯛꯇꯤꯚꯤꯇꯤ ꯁ꯭ꯀꯤꯝ, ꯎꯔꯦ ꯗꯦꯁ ꯀꯥ ꯑꯥꯝ ꯅꯥꯒꯔꯤꯛ ꯎꯔꯥꯟ ꯁ꯭ꯀꯤꯝꯒꯤ ꯃꯈꯥꯗ ꯍꯧꯈꯤꯕ ꯆꯍꯤ 9 ꯑꯁꯤꯗ ꯄꯦꯁꯦꯟꯖꯔ ꯀꯣꯇꯤ 1 ꯂꯥꯈ 56 ꯂꯣꯝꯗ ꯀꯥꯟꯅꯕ ꯐꯪꯍꯟꯈ꯭ꯔꯦ꯫ ꯏꯪ 2027 ꯐꯥꯎꯕꯗ ꯑꯋꯥꯡ ꯅꯣꯡꯄꯣꯛ ꯂꯝꯗꯝ ꯌꯥꯎꯅ ꯂꯩꯕꯥꯛ ꯑꯁꯤꯒꯤ ꯃꯐꯝ 120ꯗ ꯁ꯭ꯀꯤꯝ ꯑꯁꯤꯒꯤ ꯀꯥꯟꯅꯕ ꯐꯪꯍꯟꯅꯕ ꯁꯔꯀꯥꯔꯅ ꯄꯥꯟꯗꯝ ꯊꯝꯂꯤ꯫ ꯐꯨꯗ ꯑꯦꯟ ꯑꯦꯒ꯭ꯔꯤꯀꯜꯆꯔ ꯑꯣꯔꯒꯅꯥꯏꯖꯦꯁꯟ ꯕꯥꯂꯤ, ꯏꯟꯗꯣꯅꯦꯁꯤꯌꯥꯅ ꯊꯥꯗꯣꯔꯛꯄ ꯒ꯭ꯂꯣꯕꯦꯜ ꯐꯣꯔꯦꯁ ꯔꯤꯁꯣꯔꯁꯦꯁ ꯑꯦꯁꯦꯁꯃꯦꯟꯠ 2025ꯗ ꯚꯥꯔꯠ ꯃꯥꯄꯟꯁꯨꯕ ꯃꯐꯝꯗ ꯂꯩꯔꯦ꯫ ꯏꯟꯚꯥꯏꯔꯟꯃꯦꯟꯠ ꯃꯟꯇ꯭ꯔꯤ ꯚꯨꯄꯦꯟꯗ꯭ꯔ ꯌꯥꯗꯕꯅ ꯍꯥꯏ, ꯚꯥꯔꯠꯅ ꯃꯥꯄꯟꯁꯨꯕ ꯃꯐꯝꯗ ꯂꯩꯔꯛꯄ ꯑꯁꯤ ꯁꯔꯀꯥꯔꯅ ꯎꯃꯪ ꯋꯥꯃꯪ ꯌꯣꯛꯈꯠꯇꯨꯅ ꯊꯝꯅꯕꯒꯤ ꯄꯥꯟꯗꯝꯗ ꯄꯥꯏꯈꯠꯄ ꯊꯕꯛ ꯊꯧꯔꯝ ꯀꯌꯥꯒꯤ ꯃꯥꯏ ꯄꯥꯛꯄ ꯑꯃꯅꯤ꯫ ꯕꯤꯍꯥꯔ ꯕꯤꯙꯥꯟ ꯁꯚꯥ ꯃꯤꯈꯜꯒꯤ ꯑꯍꯥꯟꯕ ꯇꯥꯡꯀꯛꯇ ꯃꯨꯈ꯭ꯌ ꯃꯟꯇ꯭ꯔꯤ ꯅꯤꯇꯤꯁ ꯀꯨꯃꯥꯔ ꯁꯔꯀꯥꯔꯒꯤ ꯃꯟꯇ꯭ꯔꯤ 11 BJPꯗ ꯃꯤꯈꯜ ꯊꯦꯡꯅꯔꯒꯅꯤ, ꯑꯗꯨꯒ ꯃꯟꯇ꯭ꯔꯤ ꯃꯉꯥꯅ ꯖꯅꯇꯥ ꯗꯜ ꯌꯨꯅꯥꯏꯇꯦꯗꯇ ꯃꯤꯈꯜ ꯊꯦꯡꯅꯔꯒꯅꯤ꯫ ꯔꯥꯖ꯭ꯌꯒꯤ ꯍꯛꯁꯦꯜ ꯃꯟꯇ꯭ꯔꯤ ꯃꯪꯒꯟ ꯄꯥꯟꯗꯦ ꯏꯍꯥꯟ ꯍꯥꯟꯕ ꯑꯣꯏꯅ ꯁꯤꯋꯥꯟ ꯕꯤꯙꯥꯟ ꯁꯚꯥ ꯀꯦꯟꯗ꯭ꯔꯗ BJPꯒꯤ ꯃꯤꯔꯦꯞ ꯑꯣꯏꯅ ꯃꯤꯈꯜ ꯊꯦꯡꯅꯔꯤ꯫ ꯕꯤꯍꯥꯔꯒꯤ ꯎꯄ ꯃꯨꯈ꯭ꯌ ꯃꯟꯇ꯭ꯔꯤ ꯁꯝꯔꯥꯠ ꯆꯧꯙꯨꯔꯤ ꯏꯍꯥꯟ ꯍꯥꯟꯕ ꯑꯣꯏꯅ ꯇꯔꯥꯄꯨꯔ ꯕꯤꯙꯥꯟ ꯁꯚꯥ ꯀꯦꯟꯗ꯭ꯔꯗ BJPꯒꯤ ꯃꯤꯔꯦꯞ ꯑꯣꯏꯔꯤ꯫ ꯁꯣꯁꯤꯌꯦꯜ ꯋꯦꯜꯐꯤꯌꯔ ꯃꯟꯇ꯭ꯔꯤ ꯃꯟꯗꯟ ꯁꯥꯍꯅꯤꯅ ꯕꯍꯥꯗꯨꯔꯄꯨꯔ ꯕꯤꯙꯥꯟ ꯁꯚꯥ ꯀꯦꯟꯗ꯭ꯔꯗ JDUꯒꯤ ꯃꯤꯔꯦꯞ ꯑꯣꯏꯔꯤ꯫ ꯄꯥꯎ ꯂꯣꯏꯖꯔꯦ꯫